ꯆꯥꯒꯦꯀꯣ꯫ ꯆꯥꯔꯣ꯫ ꯁꯦ, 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 ꯁꯦ꯫ ꯄꯥꯏꯌꯨ꯫ ꯑꯗꯨ ꯁꯤꯁꯨꯅꯦ꯫ ꯅꯆꯥ ꯅꯨꯡꯁꯤꯗꯅ ꯏꯃꯥꯅ ꯄꯤꯔꯤꯅꯤꯀꯣ꯫ ꯁꯦ, ꯚꯔꯥꯒ ꯑꯣꯏꯌꯨ, ꯆꯥꯒ ꯊꯛꯎ, ꯇꯟꯒ ꯆꯥꯎꯀꯣ꯫ ꯋꯥꯡꯒꯣꯏꯗꯩꯅꯦꯕ꯫ ꯍꯣꯏ, ꯍꯣꯏ, ꯍꯣꯏ꯫ ꯍꯜꯂꯛꯑꯒꯦꯀꯣ꯫ ꯑꯦ, ꯍꯜꯂꯛꯀꯅꯨ꯫ ꯅꯆꯥꯅ ꯅꯨꯡꯁꯤꯗꯅ ꯄꯤꯔꯤꯅꯤ꯫ ꯚꯔꯥ ꯑꯣꯏꯌꯨ, ꯆꯥꯒ ꯊꯛꯎ ꯀꯣ꯫ ꯑꯐꯕ ꯑꯣꯏꯌꯨ, ꯏꯕꯨꯡꯉꯣ꯫ ꯍꯣ, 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 ꯍꯣ꯫ ꯑꯩꯈꯣꯏꯗꯤꯅꯦ, ꯋꯥꯏꯅꯦ꯫ ꯍꯣ, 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 ꯐꯔꯦ, ꯐꯔꯦ, ꯏꯃꯥ꯫ ꯁꯦꯟꯊꯣꯛ ꯂꯝꯕꯤꯒ ꯂꯩꯇꯕꯁꯤꯗꯅꯦ꯫ ꯅꯣꯏ ꯃꯥꯃꯁꯨ ꯃꯈꯣꯡ ꯑꯅꯤꯃꯛꯇꯣ ꯆꯠ ꯉꯝꯗ꯭ꯔꯦ꯫ ꯑꯣ, ꯅꯨꯡꯉꯥꯏꯇꯦꯅꯦ꯫ ꯀꯩꯅꯣ, ꯂꯝꯕꯦꯟꯅ ꯊꯣꯝꯃꯝꯕꯗꯒꯤꯅꯦ꯫ ꯒꯥꯔꯤꯗ ꯊꯣꯝꯃꯝꯕꯗꯒꯤ ꯍꯥꯟꯅꯗꯤ ꯆꯦꯛꯀꯤ ꯃꯤꯁꯇ꯭ꯔꯤ ꯑꯣꯏꯔꯝꯕꯅꯦ꯫ ꯑꯣ꯫ ꯑꯗꯩꯗ ꯃꯥꯅ ꯋꯥꯀꯤꯡ ꯆꯠꯂꯤꯉꯩꯗ ꯊꯣꯝꯃꯝꯕ꯫ ꯏꯃꯥꯗꯤ ꯃꯤ ꯀꯌꯥ ꯆꯥꯔꯤꯕ? ꯃꯤ ꯃꯔꯤ ꯆꯥꯔꯤꯌꯦ꯫ ꯑꯣ, ꯑꯁ, ꯅꯨꯡꯉꯥꯏꯇꯦ꯫ ꯑꯗꯣ 100ꯒ ꯄꯤꯒꯦꯁꯦ꯫ ꯌꯥꯔꯦ, ꯌꯥꯔꯦ, ꯅꯆꯥ, ꯌꯥꯔꯦ꯫ ꯅꯠꯇꯦ, ꯅꯆꯥꯅ ꯌꯥꯔꯦ, ꯅꯨꯡꯁꯤꯅ ꯌꯥꯔꯦ, ꯄꯤꯔꯤꯁꯦ꯫ ꯌꯥꯔꯦ, ꯅꯨꯡꯉꯥꯏꯇꯦ꯫ ꯌꯥꯔꯦ, ꯏꯃꯥ, ꯌꯥꯔꯦ, ꯌꯥꯔꯦ꯫ ꯏꯃꯥꯗꯤ ꯋꯥ ꯃꯥꯜꯂꯤ꯫ ꯅꯨꯡꯉꯥꯏꯇꯦ꯫ ꯁꯦ, ꯁꯦ, ꯄꯥꯏꯁꯦ꯫ ꯑꯁ, ꯕꯦꯂꯦꯟꯁ ꯈꯔ ꯍꯥꯞꯄꯤꯔꯝꯃꯣ꯫ ꯍꯥꯞꯄꯅꯨ, ꯍꯥꯞꯄꯅꯨ, ꯏꯃꯥ, ꯌꯥꯏ, ꯂꯨꯝꯃꯦ, ꯂꯨꯝꯃꯦ꯫